ꯁꯦ ꯆꯥꯛ ꯆꯥꯊꯣꯛ 이모 이모야 ꯀꯩꯅꯣ 이모 이모야 ꯀꯩꯅꯣꯅꯦꯍꯦ 누피디 ꯀꯩꯅꯣ ꯅꯨꯄꯤꯗꯤ 누피 ꯑꯣ ꯑꯩꯁꯨ ꯅꯨꯄꯤ ꯅꯅꯦ ꯇꯣꯝꯕꯤꯁꯨ ꯅꯨꯄꯤ ꯅꯆꯦ ꯃꯦꯝꯆꯥꯁꯨ ꯅꯨꯄꯤ ꯀꯩꯅꯣ ꯅꯨꯄꯤꯗꯤ ꯑꯩꯒꯤ 누피 ꯁꯤ ꯑꯣꯏꯔꯗꯤ ꯐꯔꯅꯤ ꯑꯣ ꯃꯄꯥꯝ ꯆꯠꯈ꯭ꯔꯦ ꯉꯁꯤ ꯂꯥꯛꯑꯔꯣꯏ ꯍꯥ ꯑꯣꯟꯊꯣꯛꯅ ꯋꯥꯏ ꯁꯪꯉꯦꯗ ꯅꯨꯡꯉꯥꯏꯔꯦ ꯐꯔꯦ ꯀꯩꯅꯣ ꯃꯁꯤꯕꯣ ꯅꯨꯡꯉꯥꯏꯔꯦ ꯆꯠꯄꯨ ꯆꯠꯈ꯭ꯔꯗꯤ ꯑꯗꯣ ꯏꯃꯥ ꯅꯣꯏꯕꯨ ꯀꯩꯀꯩ ꯍꯥꯏꯅꯔꯨꯔꯒꯦ ꯍꯧꯖꯤꯛꯇ ꯆꯠꯈ꯭ꯔꯀꯥꯟꯗ ꯅꯤꯡꯁꯤꯡꯉꯛꯏꯕꯅꯤꯅꯦ ꯃꯅꯦ ꯅꯥꯕꯒꯤꯅꯦ ꯃꯅꯦ ꯅꯥꯕꯒꯤ ꯃꯄꯥꯝꯗ ꯆꯠꯈꯤꯕꯅꯤ ꯉꯁꯤ ꯍꯜꯂꯛꯑꯔꯣꯏ ꯍꯌꯦꯡꯅꯦ ꯅꯪꯅ ꯊꯕꯛ ꯍꯜꯂꯛꯄꯗ ꯈꯔ ꯄꯨꯕꯤꯔꯛꯎ ꯏꯃꯥ ꯑꯩ ꯃꯗꯨ ꯋꯥꯐꯝꯗꯣ ꯁꯨꯡꯉꯝ ꯉꯝꯃꯣꯏ ꯑꯩ ꯁꯨꯡꯉꯝ ꯉꯝꯃꯣꯏ ꯆꯠꯊꯣꯏ ꯅꯪ ꯏꯃꯥꯅ ꯍꯥꯏꯕ ꯋꯥꯁꯤ ꯁꯨꯡꯇꯥ ꯇꯥꯔꯔꯣꯏꯗ꯭ꯔꯥ ꯌꯥꯔꯦ ꯍꯥꯏꯁꯤꯅꯤ ꯏꯃꯥ ꯑꯩ ꯁꯣꯏꯗꯅ ꯑꯩ ꯄꯣꯔꯛꯑꯒꯦ ꯅꯨꯄꯤꯗꯨꯒꯤ ꯃꯃꯤꯡ ꯕꯦꯝꯃ ꯍꯥꯏꯕ ꯅꯠꯇ꯭ꯔꯣ ꯃꯃꯤꯡꯗꯣ ꯕꯦꯝꯃꯗꯣ ꯏꯃꯥꯒꯤ ꯅꯥꯛꯇ ꯑꯩꯅ ꯁꯣꯏ ꯄꯣꯔꯛꯑꯒ ꯏꯃꯥꯒꯤ ꯃꯥꯡꯗ ꯈꯤꯜꯂꯒ ꯊꯝꯒꯦ ꯃꯗꯨ ꯀꯩꯅꯣ ꯃꯁꯤ ꯅꯠꯇ꯭ꯔꯣ ꯉꯥꯡꯉꯤꯁꯤꯕꯣ? ꯏꯃꯥꯅ ꯄꯥꯝꯃꯤꯁꯦ ꯀꯔꯤ ꯈꯣꯟꯗꯥꯅꯣ ꯅꯪꯅ ꯉꯥꯡꯉꯤꯗꯨꯕꯣ ꯑꯩ ꯁꯣꯏꯗꯅ ꯄꯣꯔꯛꯀꯅꯤ ꯏꯃꯥ ꯑꯩ ꯄꯣꯔꯛꯀꯅꯤ ꯃꯁꯤꯗꯤ